ꯅꯣꯏ ꯌꯥꯝ ꯍꯥꯏꯗꯥꯏꯅꯦ, ꯆꯥꯏꯅꯤꯁ ꯁꯥꯕ ꯄꯣꯠꯁꯦ ꯀꯨꯏꯅ ꯆꯠꯇꯦꯅ꯫ ꯁꯦ ꯐꯔꯦꯅꯦ, ꯁꯦ ꯀꯣꯔꯣꯅꯥꯁꯦ, ꯁꯦ ꯐꯔꯦꯅꯦ ꯁꯦ꯫ ꯑꯗꯨꯅꯦ, ꯍꯟꯗꯛꯇꯤ ꯃꯣꯏ ꯈꯪꯉꯝꯃꯅꯤ, ꯈꯪꯉꯝꯃꯅꯤ꯫ ꯑꯗꯨꯅꯤ, ꯈꯔ ꯈꯪꯍꯟꯗ ꯌꯥꯗꯦꯅꯦ꯫ ꯍꯟꯗꯛꯇꯤ ꯅꯨꯡꯉꯥꯏꯔꯦ ꯁꯦ꯫ ꯃꯁꯤ ꯆꯩ ꯄꯤꯖꯒꯦ꯫ ꯅꯥꯏꯌꯦ, ꯅꯨꯡꯉꯥꯏꯕ꯭ꯔꯥ ꯁꯦ? ꯅꯥꯏꯌꯦ꯫ ꯍꯥ? ꯂꯣꯛꯗꯥꯎꯟꯁꯤꯅ ꯃꯄꯥꯟ ꯊꯣꯛꯀꯅꯨ ꯍꯥꯏꯔꯒ꯫ ꯁꯤꯅ ꯌꯥꯔꯣꯏ꯫ ꯆꯦꯡꯒ ꯄꯤꯗꯅꯒ ꯇꯧꯔꯤꯅꯦ꯫ ꯃꯁꯤ ꯀꯟꯖꯟ꯫ ꯃꯁꯤ꯫ ꯂꯣꯛꯗꯥꯎꯟꯁꯤꯅ ꯂꯣꯏꯗ꯭ꯔꯕ꯫ ꯌꯦꯡꯉꯣ, ꯑꯩꯈꯣꯏ ꯅꯨꯡꯁꯤꯠ ꯐꯥꯗꯅ ꯆꯥꯕ ꯇꯝꯕ ꯇꯥꯏ꯫ ꯅꯠꯇ꯭ꯔꯕꯗꯤ ꯑꯩꯈꯣꯏ ꯄꯨꯟꯅ ꯁꯤꯃꯤꯟꯅꯔꯒꯅꯤ꯫ ꯑꯩꯈꯣꯏ ꯄꯨꯟꯅ ꯁꯤꯃꯤꯟꯅꯔꯒꯅꯤ꯫ ꯁꯦ, ꯒꯥꯔꯤ ꯍꯦꯛ ꯈꯥꯝꯕꯒꯅꯤ ꯈꯪꯕ꯭ꯔꯥ? ꯍꯩꯅꯧꯁꯦ, ꯍꯩꯅꯧ ꯄꯥꯝꯕꯤꯗꯒꯤꯅꯦ, ꯍꯩꯅꯧꯁꯦ ꯒꯥꯔꯤ ꯍꯦꯛ ꯂꯥꯛꯀꯗꯕꯅꯤ ꯈꯪꯕ꯭ꯔꯥ? ꯇꯜꯂꯦꯍꯦ꯫ ꯀꯥꯏ ꯍꯥꯞꯇꯣꯏꯅꯣ? ꯀꯥꯏ ꯍꯥꯞꯇꯣꯏꯅꯣ? ꯃꯅꯤꯡꯗ꯫ ꯀꯤꯗ꯭ꯔꯣ ꯑꯗꯨꯕꯨ? ꯃꯅꯤꯡꯗ, ꯃꯅꯤꯡꯗ ꯍꯥꯞꯆꯤꯜꯂꯣ ꯅꯪ꯫ ꯅꯣꯏꯅ ꯑꯦꯛꯖꯥꯝ ꯇꯧꯔꯣꯏ ꯑꯃꯨꯛ ꯍꯥꯏ, ꯑꯦꯛꯖꯥꯝ ꯇꯧꯅꯤ ꯑꯃꯨꯛ ꯍꯥꯏ, ꯍꯧꯖꯤꯛꯅ ꯑꯦꯛꯖꯥꯝ ꯇꯧꯔꯁꯦ ꯍꯥꯏ꯫ ꯂꯣꯛꯗꯥꯎꯟꯅꯤꯅ ꯂꯥꯏꯔꯤꯛꯁꯨ ꯀꯔꯤꯝ ꯄꯥꯍꯧꯗꯦ꯫ ꯑꯩ ꯀꯞꯇꯧꯗꯧ ꯉꯥꯏꯔꯦꯗ꯫ More funny and entertaining videos, please subscribe the YouTube channel of Khorjai Mapu and follow the Facebook page of Khorjai Mapu. Thank you.